mayambu ahannamaktada ikok nonna taram noksiri tabirasi akhona pajarak puwarida Nanaobi taramathoy suba tangka mataw asum tawna athengma numidang aduda Santos ki nakta Nanaobi lakirami mahakti yum adudagidi hendokpi yade harambani adubu ngasigi numidang asida mana laklibasida Santos ngakpana su kaino matarami sumangda Santos ka makoy ani wari sanay Nanaobi di pendaba nungaitaba kaya aduna Santos da akan bawakrade harami mana hankrabatung magi thawai ase kadai dabu leirugani kadai dabu thunglugani phawba khangde haduna Santos satami Santos nasu magi damakta mateng panggi haduna thajaba kaya ama pikibanina mahang nasu hayeng lakani nangidama aina mateng pangani aina thabak khudima pangthokani haduna di Nanaobi da mana thajaba piki asumna Nanaobi ga thawai du mangkhrabatung Santos magi masindagi khara saurdi sole nangbu thong makhongduda mataw thin hatkiba nangi thawai na wana lenkiba kaya adugi laman aini khumngani Nanaobi nangi pendaba nangi ningamdaba kaya adu ai khangi aina soidanamaki laman khumngani asuman lauraga numidang ado mahak adumak tumachalai phamungda lei pothab sunya yade hayengdi Nanaobi gadamak thabak kaya ama pangthokadaba numini kari karam tawni karamba thorang hana yasigi haduna Santos wakal mathang khalle amuksu mana tumthaba matamna magi mitta masen marangoi wari singado mathang urakle Nanaobi ga nakta leidingai manam nongma amugi malaka chatpa matamda amuna mangonda lekiba wari sing minmangna thokka thodong dawna Santos mathang urakle wari du kamdori asumna amuna Santos to wari kaya am lebagi tanjado irami Nanaobi magi khunda masak mataw phajabada lekai gi misingnasu yamna hainabi sonabi nupini mahak paisa paibi bungi machani mama leitrabasu mapana magi damaktadi awad bakari mata lehende adubu paisa paibi ina khunna machani haduna mukpa pongbadi tawkibu nupidi natte yamna chamba ingaw ngabu puchi yamadama hingi makhoi khulda mana khwaidigi pamjaba mana khwaidigi ngaujaba nupase Romeo ni Romeo gi damak mana wakhal kaya ama khalle thamoi nungdesu magi mami lache adubu mana Romeo bunusi habsiti Romeo na khangdabugum tawi Romeo na su mabudi yamna khalle khallabasu nongmata mahangna nusibagi miyeng amada phawba Nanaobi di yengba ngamde manakta phawba naksinba ngamde thamoi nungda mahaksu adum lalaga thambani nungti numit khudingi Romeo na thabak suba chatpa matamda turem na panda lambi malai adugi lambi duda adum chatli Nanaobi su mala ai habadu khangmanina nattasa thaba mathorokpa saduna Romeo ba mana lumba duna lona jingje karigumba kanda su kaubu ngamde Romeo su mabu uba matamda ikai baduna Nanaobi leramba tarabadi notha duna adum chatli makhoi anigi thamoi dadi nusibagi ithin kaya ma phone mapan thungdadi Nanaobi gi wakhanda su khalle Romeo na mabu khande nusiram do mande aduga Romeo na su aina nusi haiba matamda aiga magadi thagyamna khene amulakna rakadra haduna su Romeo na kibadagi kadimata wangangde thamoidadi makhoi animak omchakna ba haibadu oire nuksina kadimata haidoppa kathopa ngolaktaba matam yamna kuire sahisu phani yamlabani asumna matam kuidabagi tungdadi makhoi gi turemna pangi hanagi una saba thongado sindoktuna atopa thonga masanabagi project ama lakhe thabak surba singadusu makhoi adai lekaidagi mi kaya yaude thangnaba khundagi mi yawe aduga atopa athapa lamdagi su mi yawe ta mu haidibase makhoi khuladuga hek thangnaba khundagini asumna makhoi thong sabagi thabak suba lalaga miyoi khara ama makhoi khola saduna thabak suba hore matam asida Romeo su turana pangi lambi duda thabak suba nukti chatpa matamda Nanaobi na mabu
ꯂꯣꯟꯅ ꯂꯨꯝꯂꯒ ꯌꯦꯡꯕ ꯃꯥꯅꯁꯨ ꯀꯔꯤꯒꯨꯝꯕ ꯈꯔ ꯍꯥꯏꯅꯤꯡꯂꯒ ꯍꯥꯏꯕ ꯉꯝꯗꯕꯒꯤ ꯃꯑꯣꯡ ꯀꯌꯥꯗꯣ ꯃꯈꯣꯏ ꯊꯕꯛ ꯁꯨꯔꯤꯕꯁꯤꯡꯒꯤ ꯃꯔꯛꯇꯒꯤ ꯇꯥꯃꯨꯅ ꯈꯔ ꯈꯪꯈꯤ ꯃꯈꯣꯏꯒꯤ ꯏꯪꯒꯤꯠ ꯑꯗꯨꯕꯨ ꯎꯈꯤ ꯑꯗꯨꯗꯒꯤ ꯃꯥꯗꯤ ꯃꯤꯁꯨ ꯀꯌꯥ ꯀꯣꯏꯗꯕꯅꯤꯅ ꯅꯅꯥꯎꯕꯤꯕꯨ ꯅꯣꯡ ꯐꯥꯗꯣꯛꯁꯨ ꯀꯧꯗꯨꯅ ꯀꯅꯥ ꯉꯥꯏꯔꯤꯅꯣ ꯀꯅꯥ ꯌꯦꯡꯉꯨꯅꯣ ꯍꯥꯏꯗꯨꯅꯁꯨ ꯂꯛꯅꯕ ꯀꯌꯥ ꯑꯃ ꯌꯥꯎꯈꯤ ꯑꯃꯨꯛꯁꯨ ꯅꯅꯥꯎꯕꯤꯒꯤ ꯅꯥꯛꯇ ꯆꯪꯁꯤꯜꯂꯒ ꯅꯪꯅ ꯉꯥꯏꯔꯤꯕꯗꯣ ꯑꯩꯗꯤ ꯈꯪꯉꯤ ꯅꯪ ꯑꯁꯤꯒꯤ ꯊꯕꯛ ꯁꯨꯕ ꯆꯠꯄ ꯅꯨꯄꯥ ꯑꯃ ꯂꯩꯕꯗꯣ ꯑꯗꯨ ꯉꯥꯏꯔꯤꯕ ꯅꯠꯇ꯭ꯔꯀꯥ ꯍꯥꯏꯗꯨꯅꯁꯨ ꯂꯛꯅꯕ ꯌꯥꯎꯏ ꯅꯅꯥꯎꯕꯤ ꯄꯥꯎꯈꯨꯝꯗꯤ ꯑꯃꯠꯇ ꯄꯤꯗꯦ ꯅꯣꯛꯐꯦꯠ ꯇꯧꯅ ꯑꯗꯨꯝ ꯆꯠꯈꯤ ꯃꯁꯤꯗꯅꯤ ꯇꯥꯃꯨꯅꯁꯨ ꯅꯅꯥꯎꯕꯤꯅ ꯔꯣꯃꯤꯌꯣꯕꯨ ꯌꯥꯝꯅ ꯈꯜꯂꯤ ꯍꯥꯏꯕꯁꯦ ꯈꯪꯈꯤꯕ ꯃꯊꯪꯒꯤ ꯅꯨꯃꯤꯠ ꯑꯃꯗꯅ ꯑꯃꯨꯛ ꯔꯣꯃꯤꯌꯣꯅ ꯊꯕꯛ ꯁꯨꯕ ꯂꯥꯛꯄ ꯃꯇꯝꯗ ꯑꯃꯨꯛ ꯃꯥꯒꯤ ꯃꯅꯥꯛꯇ ꯆꯠꯂꯛꯂꯒ ꯋꯥꯔꯤ ꯀꯌꯥ ꯑꯃ ꯁꯥꯏ ꯐꯥꯒꯤꯕꯨ ꯇꯧꯗꯨꯅ ꯋꯥ ꯀꯌꯥ ꯑꯃ ꯍꯪꯉꯤ ꯅꯪꯅ ꯊꯕꯛ ꯁꯨꯕ ꯂꯥꯛꯄ ꯈꯨꯗꯤꯡꯒꯤ ꯅꯨꯄꯤ ꯑꯃ ꯊꯣꯔꯛꯂꯤꯕꯗꯨꯕꯨ ꯅꯕꯥꯅꯤ ꯈꯪꯅꯕ꯭ꯔꯥ ꯅꯕꯥꯅꯤꯁꯤꯕꯨ ꯅꯪꯅ ꯊꯕꯛ ꯁꯨꯕ ꯂꯥꯛꯄ ꯃꯇꯝꯗ ꯎꯅꯁꯤ ꯍꯥꯏꯗꯨꯅ ꯍꯥꯏꯅꯕ꯭ꯔꯥ ꯍꯥꯏꯗꯨꯅꯁꯨ ꯔꯣꯃꯤꯌꯣꯗ ꯋꯥ ꯀꯌꯥ ꯑꯃ ꯍꯪꯉꯤ ꯔꯣꯃꯤꯌꯣꯁꯨ ꯏꯀꯥꯏꯗꯨꯅ ꯋꯥ ꯑꯗꯨ ꯈꯨꯝꯗꯦ ꯅꯣꯛꯐꯦꯠ ꯇꯧꯅ ꯑꯗꯨꯝ ꯆꯠꯈꯤ ꯃꯈꯣꯏ ꯑꯅꯤꯒꯤ ꯐꯣꯡꯗꯣꯛꯄꯗꯤ ꯉꯝꯅꯗꯕ ꯌꯥꯝꯅ ꯆꯥꯛꯅꯕ ꯃꯇꯧ ꯑꯁꯤ ꯎꯔꯒ ꯇꯥꯃꯣꯁꯨ ꯃꯥꯒꯤ ꯄꯥꯈꯪ ꯑꯣꯏꯔꯤꯉꯩꯒꯤ ꯃꯇꯝ ꯑꯗꯣ ꯅꯤꯡꯁꯤꯡ ꯌꯥꯝꯅ ꯆꯥꯛꯆꯔꯝꯃꯤ ꯃꯥ ꯈꯛꯇꯅꯗꯤ ꯃꯈꯣꯏ ꯑꯅꯤꯒ ꯋꯥꯔꯤ ꯁꯥꯟꯅꯕꯗ ꯃꯈꯣꯏ ꯑꯅꯤꯒꯤ ꯊꯃꯣꯏꯒꯤ ꯑꯄꯥꯝꯕ ꯑꯅꯤꯡꯕꯗꯤ ꯄꯨꯟꯅ ꯈꯪꯉꯤ ꯑꯗꯨꯕꯨ ꯐꯣꯡꯗꯣꯛꯄꯗꯤ ꯁꯨꯛꯐꯣꯡ ꯐꯣꯡꯗꯣꯛꯅꯗꯦ ꯔꯣꯃꯤꯌꯣꯒꯤꯗꯤ ꯃꯥꯒꯤ ꯌꯨꯝꯒꯤ ꯈꯨꯗꯣꯡꯆꯥꯗꯕ ꯑꯃ ꯇꯥꯕ ꯃꯇꯝꯗ ꯅꯅꯥꯎꯕꯤꯗ ꯑꯃꯨꯅ ꯄꯥꯎ ꯇꯝꯃꯤ ꯑꯗꯨꯒ ꯑꯃꯨꯅ ꯃꯇꯦꯡ ꯄꯥꯡꯕ ꯁꯥꯗꯨꯅ ꯅꯅꯥꯎꯕꯤꯅ ꯑꯃꯨꯗ ꯄꯩꯁꯥ ꯄꯤꯔꯒ ꯔꯣꯃꯤꯌꯣꯒꯤꯗꯃꯛꯇꯁꯨ ꯃꯇꯦꯡ ꯄꯥꯡꯕ ꯀꯌꯥ ꯑꯃ ꯌꯥꯎꯈꯤ ꯑꯃꯨꯅ ꯃꯈꯣꯏ ꯑꯅꯤꯒꯤꯗꯤ ꯈꯣꯡꯕꯥꯟ ꯆꯦꯟꯕ ꯍꯥꯏꯕꯗꯨ ꯑꯣꯏꯔꯦ ꯑꯗꯨꯕु ꯔꯣꯃꯤꯌꯣꯅꯁꯨ ꯅꯅꯥꯎꯕꯤꯗ ꯅꯨꯡꯁꯤꯕꯒꯤ ꯋꯥꯗꯤ ꯑꯃꯨꯗ ꯑꯃꯠꯇ ꯇꯝꯗꯦ ꯑꯗꯨꯒ ꯅꯅꯥꯎꯕꯤꯅꯁꯨ ꯔꯣꯃꯤꯌꯣꯕꯨ ꯅꯨꯡꯁꯤꯕꯒꯤ ꯋꯥꯔꯤꯗꯤ ꯑꯃꯨꯗ ꯁꯥꯗꯦ ꯅꯣꯡꯃꯗꯤ ꯑꯃꯨꯅ ꯔꯣꯃꯤꯌꯣꯒꯤ ꯑꯁꯦꯡꯕ ꯋꯥꯈꯜ ꯈꯪꯒꯦ ꯍꯥꯏꯗꯨꯅ ꯔꯣꯃꯤꯌꯣꯒ ꯃꯥꯒ ꯊꯦꯡꯅꯕ ꯃꯇꯝꯗ ꯋꯥ ꯀꯌꯥ ꯑꯃ ꯍꯪꯉꯤ ꯃꯇꯝꯗꯨꯗ ꯔꯣꯃꯤꯌꯣꯅ ꯃꯥꯒꯤꯗꯤ ꯌꯨꯝꯒꯤ ꯐꯤꯕꯝ ꯌꯥꯝꯅ ꯆꯥꯗꯦ ꯌꯨꯝꯁꯨ ꯁꯥꯗ꯭ꯔꯤ ꯑꯗꯨꯅ ꯍꯌꯦꯡ ꯌꯨꯝ ꯁꯥꯕ ꯉꯝꯂꯕ ꯀꯥꯟꯗ ꯅꯨꯄꯤ ꯀꯣꯏꯒꯅꯤ ꯍꯥꯏꯕꯒꯤ ꯋꯥꯍꯩ ꯀꯌꯥ ꯑꯃ ꯍꯥꯏꯔꯛꯄꯗ ꯃꯗꯨꯒꯤ ꯋꯥꯗꯨ ꯑꯃꯨꯅ ꯇꯝꯈꯤꯔꯝꯃꯤ ꯅꯅꯥꯎꯕꯤꯁꯨ ꯑꯗꯨꯒꯨꯝꯕ ꯋꯥꯗꯨ ꯇꯥꯕꯗꯒꯤ ꯃꯍꯥꯛꯅ ꯃꯈꯣꯏꯒꯤ ꯅꯧꯅ ꯂꯩꯕ ꯂꯝ ꯑꯁꯤꯗ ꯃꯄꯥꯗ ꯌꯨꯝ ꯁꯥꯁꯤ ꯍꯥꯏꯗꯨꯅ ꯉꯔꯪ ꯉꯪꯈꯤꯕꯅꯤ ꯃꯄꯥꯁꯨ ꯃꯁꯥꯒꯤ ꯑꯄꯥꯝꯕꯗꯨꯕꯨ ꯌꯥꯗꯨꯅ ꯃꯈꯣꯏꯒꯤ ꯅꯧꯅ ꯂꯩꯕ ꯂꯝ ꯑꯗꯨꯗ ꯌꯨꯝ ꯁꯥꯈꯤ ꯅꯅꯥꯎꯕꯤꯒꯤ ꯋꯥꯈꯟꯗꯅ ꯍꯌꯦꯡ ꯃꯥꯅ ꯔꯣꯃꯤꯌꯣꯗ ꯂꯩꯔꯕ ꯇꯨꯡ ꯃꯈꯣꯏꯒꯤ ꯃꯃꯥꯒ ꯃꯈꯣꯏ ꯄꯨꯟꯅ ꯂꯩꯃꯤꯟꯅꯕꯒꯤ ꯑꯁꯥꯗ ꯁꯥꯟꯈꯤꯕꯅꯤ ꯅꯅꯥꯎꯕꯤꯒꯤ ꯑꯄꯥꯝꯕ ꯑꯅꯤꯡꯕꯁꯨ ꯇꯥꯃꯨꯗ ꯋꯥ ꯃꯦꯟꯗꯨꯅ ꯔꯣꯃꯤꯌꯣꯗ ꯀꯔꯤꯃꯠꯇ ꯍꯥꯏꯗꯣꯛꯍꯟꯗꯦ ꯔꯣꯃꯤꯌꯣꯅ ꯊꯃꯣꯏ ꯁꯦꯡꯅ ꯃꯉꯣꯟꯗ ꯅꯨꯡꯁꯤ ꯍꯥꯏꯗꯨꯅ ꯐꯣꯡꯗꯣꯔꯛꯄꯗꯣ ꯅꯅꯥꯎꯕꯤꯅꯁꯨ ꯉꯥꯏꯈꯤ ꯑꯃꯨꯁꯨ ꯇꯟꯖꯥ ꯑꯗꯨꯕꯨ ꯔꯣꯃꯤꯌꯣꯒꯤ ꯃꯆꯤꯟꯅ ꯍꯥꯏꯔꯛꯄꯗꯨ ꯉꯥꯏꯈꯤ ꯅꯅꯥꯎꯕꯤꯒꯤ ꯑꯄꯥꯝꯕ ꯑꯅꯤꯡꯕ ꯑꯃꯨꯅ ꯈꯪꯂꯕꯁꯨ ꯔꯣꯃꯤꯌꯣꯗꯗꯤ ꯃꯥꯅ ꯅꯪꯕꯨ ꯅꯨꯡꯁꯤ ꯍꯥꯏꯕꯒꯤ ꯋꯥꯁꯤꯗꯤ ꯍꯥꯏꯈꯤꯕꯁꯨ ꯂꯩꯇꯦ ꯑꯁꯨꯝꯅ ꯐꯣꯡꯗꯣꯛꯅꯗ꯭ꯔꯤꯉꯩ ꯊꯃꯣꯏ ꯑꯅꯤꯒꯤ ꯉꯥꯎꯅꯕ ꯆꯥꯛꯅꯕ ꯂꯣꯟꯅ ꯌꯦꯡꯅꯕꯒꯤ ꯅꯨꯡꯉꯥꯏꯔꯕ ꯇꯥꯟꯖꯥ ꯑꯁꯤꯗꯅꯤ ꯀꯗꯣꯝꯗꯒꯤꯅꯣ ꯈꯪꯗꯅ ꯅꯨꯄꯥ ꯑꯃ ꯐꯠ ꯂꯥꯎꯅ ꯐꯩꯖꯤꯜꯂꯛꯈꯤ ꯐꯩꯖꯤꯜꯂꯤꯕꯗꯣ ꯑꯇꯩ ꯀꯅꯥꯁꯨ ꯅꯠꯇꯦ ꯂꯩꯁꯦꯝꯕ ꯊꯣꯡ ꯑꯁꯤꯒꯤ ꯊꯤꯀꯥ ꯂꯧꯔꯤꯕ ꯅꯨꯄꯥ ꯑꯗꯨꯅꯤ ꯍꯥꯟꯅꯗꯤ ꯃꯍꯥꯛ ꯌꯥꯝꯅ ꯇꯣꯏꯅ ꯂꯥꯛꯇꯦ ꯃꯣꯍꯣꯔꯤ ꯊꯝꯗꯨꯅ ꯊꯕꯛ ꯑꯁꯤꯕꯨ ꯄꯥꯅꯍꯜꯂꯤ ꯑꯗꯨꯕꯨ ꯅꯣꯡꯃꯗꯤ ꯊꯕꯛ ꯁꯨꯔꯤꯕꯁꯤꯡ ꯑꯗꯨꯕꯨ ꯌꯦꯡꯁꯤꯟꯕ ꯑꯣꯏꯅ ꯃꯈꯣꯏꯒꯤ ꯄꯩꯁꯥꯁꯨ ꯈꯔ ꯄꯤꯅꯕ ꯍꯥꯏꯗꯨꯅ ꯂꯩꯁꯦꯝꯕ ꯂꯥꯛꯈꯤ ꯃꯥꯅ ꯂꯥꯛꯄ ꯃꯇꯝꯗꯅꯤ ꯅꯅꯥꯎꯕꯤꯕꯨ ꯑꯍꯥꯟꯕ ꯑꯣꯏꯅ ꯃꯥꯅ ꯎꯈꯤꯕ ꯅꯅꯥꯎꯕꯤ ꯎꯕ ꯃꯇꯝꯗꯗꯤ ꯃꯥꯒꯤ ꯃꯁꯛ ꯃꯇꯧ ꯐꯖꯕ ꯆꯨꯡ ꯐꯤꯔꯥꯟ ꯆꯥꯔꯕ ꯌꯦꯡꯕꯒꯤ ꯄꯦꯟꯕ ꯅꯥꯏꯗꯕ ꯁꯛꯐꯝ ꯑꯗꯨꯕꯨ ꯎꯕꯗ ꯂꯩꯁꯦꯝꯕ ꯄꯨꯡꯉꯥꯎ ꯉꯥꯎꯏ ꯂꯩꯁꯦꯝꯕꯁꯨ ꯄꯥꯈꯪꯅꯤ ꯇꯥꯃꯨꯒ ꯅꯅꯥꯎꯕꯤꯒ ꯋꯥꯔꯤ ꯁꯥꯟꯅꯕ ꯃꯈꯣꯏ ꯑꯅꯤ ꯑꯗꯨꯝ ꯀꯧꯅ ꯉꯥꯡꯅꯕꯗꯨ ꯎꯕ ꯃꯇꯝꯗ ꯂꯩꯁꯦꯝꯕꯅ ꯇꯥꯃꯨꯒꯤ ꯃꯅꯥꯛꯇ ꯆꯪꯂꯒ ꯅꯅꯥꯎꯕꯤꯒꯤ ꯃꯇꯥꯡꯗ ꯋꯥ ꯀꯌꯥ ꯑꯃ ꯍꯪꯉꯤ ꯅꯅꯥꯎꯕꯤꯒꯤ ꯏꯆꯝ ꯆꯝꯕ ꯈꯨꯜ ꯑꯁꯤꯗꯃꯛ ꯃꯄꯥꯎ ꯐꯕ ꯃꯍꯥꯛꯀꯤ ꯊꯃꯣꯏ ꯁꯦꯡꯕꯒꯤ ꯋꯥꯔꯤ ꯀꯌꯥ ꯑꯃ ꯂꯤꯕ ꯃꯇꯝꯗ ꯂꯩꯁꯦꯝꯕ ꯄꯨꯡꯉꯥꯎ ꯉꯥꯎꯈꯤꯔꯝꯃꯤ ꯑꯗꯨꯗꯒꯤ ꯅꯅꯥꯎꯕꯤꯅ ꯇꯨꯔꯦꯜ ꯃꯄꯥꯟꯒꯤ ꯂꯝꯕꯤꯔꯣꯝꯗ ꯂꯥꯛꯄ ꯃꯇꯝꯗ ꯂꯩꯁꯦꯝꯕꯁꯨ ꯃꯥꯒꯤ ꯅꯥꯛꯇ ꯆꯪꯗꯨꯅ ꯋꯥꯔꯤ ꯈꯔ ꯁꯥꯕ ꯍꯧꯏ ꯃꯥꯁꯦ ꯊꯤꯀꯥꯗꯥꯔꯅꯤ ꯍꯥꯏꯕꯁꯨ ꯈꯪꯍꯟꯅꯕ ꯒꯥꯔꯤꯁꯨ ꯑꯇꯥꯡꯕ ꯁꯤꯜꯂꯒ ꯅꯅꯥꯎꯕꯤꯒꯤ ꯃꯥꯡꯗ ꯎꯍꯜꯂꯝꯃꯤ ꯅꯅꯥꯎꯕꯤꯗꯤ ꯃꯗꯨꯁꯤꯡ ꯑꯗꯨ ꯊꯣꯏꯅ ꯍꯦꯟꯅꯁꯨ ꯈꯟꯗꯦ ꯂꯩꯁꯦꯝꯕꯅ ꯇꯧꯔꯤꯕ ꯂꯤꯂꯥꯁꯤꯡ ꯑꯗꯨꯁꯨ ꯃꯥ ꯄꯨꯟꯅ ꯈꯪꯉꯤ ꯂꯩꯁꯦꯝꯕ ꯂꯥꯛꯄ ꯃꯇꯝꯗ ꯍꯥꯟꯅꯕꯨꯗꯤ ꯑꯍꯥꯟꯕ ꯑꯣꯏꯕꯒꯤ ꯃꯥꯅ ꯀꯧꯕꯗ ꯈꯨꯝꯂꯝꯂꯕꯁꯨ ꯍꯟꯗꯛꯇꯤ
ꯃꯥꯒꯤ ꯀꯥ ꯍꯦꯜꯂꯛꯄ ꯃꯇꯧ ꯑꯁꯤꯗ ꯅꯅꯥꯎꯕꯤꯅ ꯃꯥꯕꯨ ꯍꯩꯅꯈꯤꯗꯦ꯫ ꯑꯗꯨꯕꯨ ꯂꯩꯁꯦꯝꯕꯗꯤ ꯄꯩꯁꯥ ꯄꯥꯏꯔꯦ ꯍꯥꯏꯕꯒꯤ ꯃꯇꯤꯛ ꯅꯅꯥꯎꯕꯤꯕꯨ ꯃꯥꯒꯤ ꯑꯣꯏꯗꯕ ꯌꯥꯗꯦ ꯍꯥꯏꯕꯒꯤ ꯋꯥꯈꯜꯗ ꯈꯪꯗꯦ ꯑꯗꯨꯝ ꯀꯥ ꯍꯦꯟꯖꯤꯜꯂꯛꯏ꯫ ꯇꯥ ꯑꯃꯨꯗꯁꯨ ꯅꯀꯣꯏꯅꯅ ꯅꯅꯥꯎꯕꯤꯅ ꯋꯥ ꯀꯌꯥ ꯑꯃ ꯍꯥꯏꯈ꯭ꯔꯕꯅꯤ꯫ ꯑꯗꯨꯕꯨ ꯂꯩꯁꯦꯝꯕꯗꯤ ꯁꯨꯡꯍꯟꯍꯟꯗꯦ꯫ ꯅꯅꯥꯎꯕꯤꯕꯨ ꯂꯨꯝꯕ ꯁꯪꯕ ꯑꯗꯨꯝ ꯇꯠꯇꯅ ꯇꯧꯔꯛꯏ꯫ ꯇꯥ ꯑꯃꯨꯅꯁꯨ ꯂꯩꯁꯦꯝꯕꯗ ꯐꯖꯅ ꯍꯥꯏꯕꯗꯤ ꯂꯩꯈ꯭ꯔꯕꯅꯤ꯫ ꯈꯨꯜ ꯑꯁꯤꯗ ꯅꯅꯥꯎꯕꯤꯅ ꯅꯨꯡꯁꯤꯖꯕ ꯅꯨꯄꯥ ꯑꯃ ꯂꯩꯕꯅꯤ, ꯃꯈꯣꯏ ꯑꯅꯤꯒꯤ ꯃꯔꯤꯗꯗꯤ ꯌꯦꯠꯄꯤꯔꯨꯅꯨ ꯍꯥꯏꯗꯨꯅ꯫ ꯑꯗꯨꯕꯨ ꯂꯩꯁꯦꯝꯕꯅ ꯇꯔꯥꯏ ꯇꯔꯥꯏ ꯍꯦꯛꯇ ꯈꯨꯝꯗꯣꯛꯈꯤ꯫ ꯄꯥꯈꯪ ꯂꯩꯁꯥ ꯑꯣꯏꯔꯤꯉꯩ ꯃꯇꯝꯗꯗꯤ ꯀꯨꯏꯅ ꯀꯨꯏꯖꯁꯅꯨ, ꯉꯥꯎꯁꯅꯨ, ꯑꯗꯨꯕꯨ ꯂꯧꯕꯗꯤ ꯑꯩꯅ ꯂꯧꯒꯅꯤ, ꯃꯥ ꯑꯩꯒꯤ ꯑꯣꯏꯒꯅꯤ꯫ ꯑꯩꯒꯤ ꯅꯨꯄꯤꯅ ꯍꯥꯏꯕꯗ ꯃꯍꯥꯛꯁꯦ ꯃꯇꯤꯛ ꯆꯞ ꯆꯥꯕꯤ ꯅꯨꯄꯤ ꯍꯥꯏꯕꯗꯨ ꯑꯣꯏꯔꯦ ꯍꯥꯏꯗꯨꯅ ꯂꯩꯁꯦꯝꯕꯅ ꯅꯣꯛꯐꯦꯠ ꯇꯧꯅ ꯇꯧꯅ ꯈꯨꯝꯈꯤ꯫ ꯄꯩꯁꯥ ꯄꯥꯏꯕ ꯃꯍꯥꯛꯅꯤ, ꯑꯃꯨꯅ ꯀꯔꯝꯅ ꯃꯥꯟꯅꯔꯨꯒꯅꯤ? ꯃꯥꯗꯤ ꯃꯈꯣꯏꯒꯤ ꯊꯣꯡ ꯁꯥꯕꯁꯤꯒꯤ ꯊꯕꯛ ꯁꯨꯕ ꯌꯥꯎꯕ ꯃꯤꯅꯤ, ꯃꯥꯟꯅꯕꯁꯨ ꯇꯜꯂꯦ ꯍꯥꯏꯗꯨꯅ ꯃꯥꯟꯅꯈꯤꯗꯦ꯫ ꯀꯔꯤꯒꯨꯝꯕ ꯀꯥꯟꯗꯁꯨ ꯂꯩꯁꯦꯝꯕꯅ ꯃꯥꯅ ꯄꯥꯏꯔꯤꯕ ꯂꯥꯏꯁꯦꯟꯁ ꯒꯟ ꯑꯗꯨ ꯄꯨꯊꯣꯛꯇꯨꯅ ꯃꯥꯒꯤ ꯃꯥꯌꯣꯛꯇ ꯂꯥꯛꯄ ꯌꯦꯛꯅꯕ ꯈꯨꯗꯤꯡꯃꯛꯁꯨ ꯀꯥꯞꯀꯅꯤ ꯍꯥꯏꯗꯨꯅꯁꯨ ꯑꯃꯨꯛꯁꯨ ꯀꯤꯍꯜꯂꯦ꯫ ꯃꯤ ꯍꯥꯠꯄ ꯍꯥꯏꯕꯁꯦ ꯀꯩꯁꯨ ꯂꯩꯕ ꯊꯕꯛ ꯅꯠꯇꯦ, ꯄꯩꯁꯥ ꯈꯔ ꯄꯤꯔꯒ ꯈꯔ ꯃꯦꯟꯅꯔꯒ ꯌꯥꯕ ꯊꯕꯛꯅꯤ ꯍꯥꯏꯗꯨꯅꯁꯨ ꯃꯥꯅ ꯑꯀꯟꯕ ꯋꯥ ꯀꯌꯥ ꯑꯃ ꯉꯥꯡꯕ ꯃꯇꯝꯗ ꯇꯥ ꯑꯃꯨꯁꯨ ꯃꯥꯒ ꯃꯥꯟꯅꯕ ꯀꯤꯗꯨꯅ ꯋꯥ ꯀꯌꯥ ꯉꯥꯡꯗꯦ꯫ ꯑꯁꯨꯝꯅ ꯂꯩꯁꯦꯝꯕꯅ ꯅꯥꯎꯕꯤꯕꯨ ꯅꯨꯡꯁꯤꯕ ꯍꯦꯟꯕꯗꯒꯤꯔ ꯅꯠꯇ꯭ꯔꯒ ꯃꯥꯡꯍꯟꯒꯦ ꯍꯥꯏꯕꯒꯤ ꯋꯥꯈꯜ ꯈꯜꯂꯛꯄꯒꯤꯔ ꯈꯪꯗꯦ, ꯀꯥ ꯍꯦꯟꯕ ꯃꯊꯣꯡ ꯆꯥꯗꯕ ꯊꯕꯛ ꯀꯌꯥ ꯑꯃ ꯇꯧꯔꯛꯄꯗꯗꯤ ꯅꯣꯡꯃꯁꯨ ꯅꯅꯥꯎꯕꯤꯕꯨ ꯉꯥꯏꯈꯣ ꯍꯥꯏꯗꯨꯅ ꯃꯈꯨꯗꯥꯡꯗ ꯌꯥꯜꯂꯨꯕꯗꯒꯤ ꯅꯅꯥꯎꯕꯤꯅ ꯃꯥꯒꯤ ꯃꯈꯖꯥꯏꯗ ꯐꯥꯎꯕ ꯊꯥꯈ꯭ꯔꯕꯅꯤ꯫ ꯂꯩꯁꯦꯝꯕ ꯅꯨꯃꯤꯠꯇꯣ ꯌꯥꯝꯅ ꯏꯀꯥꯏꯕꯅꯤ꯫ ꯑꯇꯣꯞꯄ ꯃꯤ ꯈꯔꯁꯨ ꯊꯧꯗꯣꯛ ꯑꯗꯨꯕꯨ ꯎꯈꯤ꯫ ꯃꯤ ꯈꯔ ꯆꯠꯂꯛꯂꯒ ꯂꯩꯁꯦꯝꯕꯕꯨ ꯐꯨꯒꯦ ꯍꯥꯏꯗꯨꯅ ꯐꯥꯎꯕ ꯇꯧꯈ꯭ꯔꯕꯅꯤ꯫ ꯈꯥꯝꯗꯣꯛꯅꯗꯨꯅ ꯇꯨꯃꯤꯟ ꯂꯩꯅꯈꯤꯕꯅꯤ꯫ ꯅꯨꯃꯤꯠꯇꯨꯗꯒꯤ ꯂꯩꯁꯦꯝꯕꯅ ꯃꯥꯕꯨ ꯁꯤꯡꯈꯤ꯫ ꯃꯍꯥꯛꯄꯨ ꯑꯩꯒꯤ ꯅꯨꯄꯤ ꯑꯣꯏꯒꯅꯤ ꯍꯥꯏꯕꯒꯤ ꯋꯥꯈꯜ ꯐꯥꯎꯕ ꯂꯩꯁꯦꯝꯕꯅ ꯈꯜꯂꯤ꯫ ꯃꯁꯤꯗ ꯅꯠꯇꯦ, ꯊꯤꯅ ꯊꯤꯅ ꯉꯥꯡꯕ ꯆꯩꯕ ꯇꯠꯇꯅ ꯁꯨꯝ ꯌꯥꯎꯔꯕꯅꯤ꯫ ꯅꯣꯡꯃꯒꯤ ꯅꯨꯃꯤꯗꯥꯡꯒꯤ ꯃꯇꯝꯅꯤ꯫ ꯍꯌꯦꯡꯗꯤ ꯊꯣꯡ ꯑꯗꯨꯒꯤ ꯑꯍꯥꯟꯕ ꯃꯈꯣꯡ ꯍꯩꯕ ꯅꯨꯃꯤꯠꯅꯤ꯫ ꯃꯈꯣꯏ ꯈꯨꯂꯥꯗ ꯂꯩꯔꯤꯕꯗꯨꯁꯨ ꯃꯤ 9ꯅꯤ꯫ ꯆꯍꯤꯁꯨ ꯅꯍꯥ ꯑꯃꯠꯇ ꯌꯥꯎꯗꯦ, 90 ꯑꯌꯥꯝꯕ ꯁꯨꯔꯕ ꯉꯥꯛꯇꯅꯤ꯫ ꯃꯈꯣꯏ ꯃꯔꯛꯇꯒꯤ ꯈꯔ ꯅꯍꯥ ꯑꯣꯏꯔꯤꯕ ꯍꯥꯏꯕꯕꯨ ꯇꯥ ꯑꯃꯨ ꯈꯛꯇꯅꯤ꯫ ꯅꯨꯃꯤꯗꯥꯡ ꯑꯗꯣ ꯁꯥ ꯆꯥꯁꯦ ꯍꯥꯏꯗꯨꯅ ꯁꯥ ꯊꯣꯡꯉꯤ꯫ ꯂꯩꯁꯦꯝꯕꯅ ꯈꯨꯗꯤꯡꯃꯛꯁꯤꯡ ꯑꯗꯨ ꯇꯧꯏ꯫ ꯌꯨꯁꯨ ꯌꯥꯝꯅ ꯄꯨꯔꯛꯏ꯫ ꯑꯁꯨꯝꯅ ꯁꯥ ꯊꯣꯡꯕ ꯂꯣꯏꯔꯕ ꯃꯇꯨꯡ ꯃꯈꯣꯏ ꯌꯨ ꯊꯛꯇꯨꯅ ꯄꯥꯔꯇꯤ ꯇꯧꯏ꯫ ꯌꯨ ꯉꯥꯎꯅꯔꯛꯄꯗꯒꯤ ꯂꯩꯁꯦꯝꯕꯅ ꯃꯥꯒꯤ ꯅꯨꯡꯉꯥꯏꯇꯕ ꯀꯌꯥ ꯑꯃ ꯅꯅꯥꯎꯕꯤꯒꯤ ꯃꯇꯥꯡꯗ ꯋꯥ ꯉꯥꯡꯂꯛꯏ꯫ ꯑꯇꯣꯞꯄꯁꯤꯡꯗꯨꯁꯨ ꯌꯨ ꯉꯥꯎꯔꯕꯅꯤꯅ ꯂꯩꯁꯦꯝꯕꯒꯤ ꯃꯤꯆꯪ ꯆꯪꯗꯨꯅ ꯅꯪꯅꯕꯨ ꯄꯥꯝꯂꯕꯗꯤ ꯍꯦꯛꯇ ꯐꯥꯁꯤ ꯀꯩꯅꯣ ꯍꯥꯏꯗꯨꯅ ꯋꯥꯔꯤ ꯁꯥꯔꯛꯏ꯫ ꯂꯩꯁꯦꯝꯕꯅ ꯌꯥꯗꯦ꯫ ꯃꯁꯥꯅ ꯌꯥꯗꯅ ꯐꯥꯒꯗꯕ ꯅꯨꯄꯥꯗꯨ ꯅꯠꯇꯦ, ꯃꯁꯥꯅ ꯌꯥꯗꯨꯅ ꯑꯩꯉꯣꯟꯗ ꯀꯦꯜꯂꯛꯄ, ꯑꯩꯉꯣꯟꯗ ꯗꯣꯝ ꯗꯣꯝ ꯇꯨꯔꯛꯄ ꯇꯥꯏꯃꯤꯡ ꯑꯗꯨꯗꯅꯤ ꯑꯩꯅ ꯃꯥꯕꯨ ꯂꯧꯒꯗꯕ ꯍꯥꯏꯗꯨꯅ ꯂꯩꯁꯦꯝꯕꯅ ꯋꯥ ꯍꯥꯏꯔꯝꯃꯤ꯫ ꯇꯥ ꯑꯃꯨꯗꯤ ꯑꯗꯨꯝꯅ ꯃꯈꯣꯏꯅ ꯉꯥꯡꯅꯔꯤꯕꯁꯤꯡ ꯑꯗꯣ ꯃꯥꯗꯤ ꯌꯨꯁꯨ ꯌꯥꯝꯅ ꯊꯛꯇꯦ, ꯍꯩꯅꯗꯕ ꯐꯥꯎꯔꯝꯃꯤ꯫ ꯃꯈꯣꯏ ꯃꯔꯛꯇꯒꯤ ꯑꯃꯅ ꯈꯨꯝꯃꯤ, ꯂꯩꯁꯦꯝꯕ, ꯃꯁꯥꯅ ꯌꯥꯕꯗꯤ ꯑꯣꯏꯔꯔꯣꯏ꯫ ꯈꯨꯜ ꯑꯁꯤꯗꯒꯤ ꯄꯥꯈꯪ ꯃꯆꯥ ꯑꯃ ꯂꯩꯕꯅꯤ, ꯅꯅꯥꯎꯕꯤꯒ ꯃꯈꯣꯏ ꯑꯅꯤꯁꯦ ꯈꯪꯅꯕꯗ ꯀꯩꯅꯣ ꯈꯪꯗꯦ, ꯑꯃꯨꯅ ꯃꯇꯦꯡ ꯄꯥꯡꯕꯅꯤ꯫ ꯑꯗꯨꯅ ꯃꯁꯥꯅ ꯌꯥꯕ ꯉꯥꯏꯔꯕꯗꯤ ꯃꯈꯣꯏ ꯑꯅꯤ ꯆꯦꯟꯕꯅ ꯍꯥꯟꯈꯤꯅꯤ ꯍꯥꯏꯗꯨꯅ ꯋꯥ ꯍꯥꯏꯔꯛꯏ꯫ ꯃꯇꯝꯗꯨꯗ ꯂꯩꯁꯦꯝꯕꯅ ꯑꯃꯨꯕꯨ ꯃꯨꯟꯅ ꯌꯦꯡꯉꯤ꯫ ꯑꯣ, ꯊꯕꯛ ꯈꯨꯗꯤꯡꯃꯛꯁꯤꯗꯤ ꯅꯪꯅ ꯄꯨꯟꯅ ꯁꯤꯜꯂꯤꯕ ꯑꯣꯏꯔꯦ ꯍꯥꯏꯗꯨꯅ ꯑꯃꯨꯕꯨ ꯉꯥꯜꯂꯝꯃꯤ꯫ ꯁꯥꯎꯕ ꯍꯦꯟꯕꯗꯒꯤ ꯃꯥꯅ ꯄꯥꯏꯔꯤꯕ ꯅꯣꯡꯃꯩꯗꯨ ꯐꯥꯎꯕ ꯁꯠꯇꯣꯔꯛꯏ꯫ ꯑꯗꯨꯒ ꯑꯃꯨꯗ ꯅꯝꯃꯤ꯫ ꯅꯪ ꯃꯇꯨꯡꯗ ꯃꯈꯣꯏꯒꯤꯗꯃꯛ ꯄꯥꯎ ꯄꯨꯒꯗ꯭ꯔꯥ ꯄꯨꯔꯣꯏꯗ꯭ꯔꯥ, ꯃꯇꯦꯡ ꯄꯥꯡꯒꯗ꯭ꯔꯥ ꯄꯥꯡꯂꯣꯏꯗ꯭ꯔꯥ ꯍꯥꯏꯗꯨꯅ ꯀꯤꯍꯜꯂꯝꯃꯤ꯫ ꯑꯃꯨꯁꯨ ꯄꯥꯈꯠꯄꯅ ꯀꯩꯅꯣꯝꯃ ꯇꯧꯔꯝꯃꯤ꯫ ꯃꯥꯗꯤ ꯄꯥꯎ ꯄꯨꯕ ꯅꯠꯇꯦ, ꯃꯈꯣꯏ ꯑꯅꯤꯗꯤ ꯍꯥꯟꯅꯗꯒꯤ ꯊꯃꯣꯏ ꯊꯃꯣꯏꯗ ꯅꯨꯡꯁꯤ ꯏꯊꯤꯟ ꯐꯥꯎꯅꯕꯅꯤ ꯍꯥꯏꯔꯝꯃꯤ꯫ ꯃꯇꯝ ꯑꯗꯨꯗ ꯊꯤꯀꯥꯗꯥꯔ ꯂꯩꯁꯦꯝꯕꯅ ꯑꯃꯨꯕꯨ ꯃꯈꯖꯥꯏꯗꯁꯨ ꯊꯥꯔꯝꯃꯤ꯫ ꯃꯈꯣꯏ ꯌꯨ ꯉꯥꯎꯕ ꯍꯦꯟꯕꯗꯒꯤ ꯄꯪꯁꯥꯎꯗ ꯁꯥꯎꯅꯔꯕꯅꯤ꯫ ꯑꯃꯨꯗꯤ ꯋꯥꯈꯜ ꯅꯨꯡꯉꯥꯏꯇꯕꯅ ꯀꯩꯅꯣꯝꯃ ꯇꯧꯔꯝꯃꯤ꯫ ꯑꯗꯨꯗꯒꯤ ꯃꯊꯪ ꯃꯊꯪ ꯋꯥꯔꯤ ꯑꯁꯦ ꯑꯗꯨꯝ ꯆꯥꯎꯈꯠꯂꯛꯏ꯫ ꯅꯨꯄꯥ ꯑꯃꯅ ꯃꯔꯛ ꯊꯠꯂꯒ ꯍꯥꯏꯔꯛꯏ, ꯂꯩꯁꯦꯝꯕ, ꯃꯁꯤꯒꯤ ꯋꯥ ꯑꯁꯤꯕꯨ ꯉꯥꯛꯇꯪ ꯅꯥꯊꯩꯔꯒ ꯊꯝꯂꯒ ꯍꯌꯦꯡꯗꯤ ꯊꯣꯡ ꯃꯈꯣꯡ ꯍꯩꯕꯒꯤ ꯑꯍꯥꯟꯕ ꯅꯨꯃꯤꯠꯅꯤ꯫ ꯑꯍꯜꯁꯤꯡꯅꯁꯨ ꯍꯥꯏꯅꯕ ꯂꯩ, ꯍꯌꯦꯡꯒꯤꯁꯦ ꯈꯨꯟꯅꯨꯔ ꯀꯔꯤꯒꯨꯝꯕ ꯑꯃꯇꯪ ꯍꯥꯞꯁꯤꯗꯅ꯫ ꯋꯥꯍꯩꯗꯨ ꯍꯥꯏꯔꯛꯄꯗ ꯂꯩꯁꯦꯝꯕ ꯄꯟꯊꯔꯝꯗꯦ, ꯌꯥꯝꯅ ꯊꯨꯅ ꯀꯨꯝꯃꯤ꯫ ꯀꯩꯗꯧꯕꯒꯤ ꯈꯨꯟꯅꯨ ꯍꯥꯞꯀꯗꯣꯔꯤꯕ? ꯑꯩꯒꯤꯁꯨ ꯑꯣꯏꯕ ꯐꯪꯉꯔꯣꯏꯗꯕ ꯃꯤꯒꯤ ꯑꯣꯏꯒꯗꯕ ꯅꯨꯄꯤ ꯑꯁꯦ, ꯅꯅꯥꯎꯕꯤꯁꯦ ꯍꯌꯦꯡꯒꯤ ꯊꯣꯡ ꯃꯈꯣꯡ ꯍꯩꯕꯗ ꯍꯥꯞꯈꯣ꯫ ꯅꯈꯣꯏ ꯉꯝꯂꯣꯏꯗ꯭ꯔꯥ?
मा ओइना हाको पैसा कयानो पीगनी वहाईदो हारकपददी मखोई निपाल अदो कीबना कैनोमा तौरम्मी लैसेमना मखा ताना ngawrga hairami nahalai matamdadi thong sabase mi pharaga habe habani thong siyamna kannaba mabu thong sigam khongdal hello madutada aiga thamosi pengani nakhoi ngamloidra wai si haraga nongmaidu puthokduna khudimuk puna namme ngangmani hayo lupa lakh tara pigani nakhoi gidamak aina lakh tara pigani kaisunate madugi damak kigano paisa na punna ngamngak ngamloidra haduna akan bawa kayam lesemna hare paisa pamdaba kanabale makoi teret amadi paisa du pamanina yu ngawbigini saduna ngangmani haduna harame adubu amudi karimata khomde nungai tabna kaino matorabani asumna yu yamna kanna ngawrga ngakhiba lesemgi wahayedo makoi teret amadi hayengni bita thabak tu pangthokani haduna chapjung lepkhirami amutani karimata khumkidaba asumna makoi mayam chakchun thina chakide adum tumna khirami dongalagli lesemadi ngan hogalaga pochai khara laurunaba kariguma thabak khara torunaba chakre makoi thabak shobagi mising adushu thabak shunaba mising kawi khulladugi mising thong makhong haibadi yawnaba mi kayama pauchele thabak shobagi haurakadore ayuktuda makoi maraktagi amana amuda harame nanaobido horen numijung matamda mabu koro aduga thaba se pangthuk sarame amu kaubu chol habi yadabadagi makoi terena amu budo terme kariguma kaubu chattaba tarabadi nangona hapkane nangi aroibu ohengini haduna makoi na kihalame amu su kari haine amu gi wakhandadi wakhalama lai nanaobida paw se tamlaga aduga amu Romeo da su wari singa si tamluraga makoi ani unahange aduga magi thamoigi apamasu thondona sinu adudagi makoi ani unakhrabanina makoi na hapasu ngamore habagi wakhalama amuda sele asumna nanaobi ganakta lalaga mahagna Romeo gi matangda wari tami horen akoi gi thabak subuluraku matamda nang thong makhong manakta lao Romeo na ngasidi nangwanda wa ma haining hai aingonda yam ikana tolak pauni numijunga matam thabak suba miate hanakraba matamda nang lau haduna nanaobi da pau tami nanaobi harau bana kham thengi matam asukui base Romeo na mangonda wa hirakpa haibasitani mana ngaijarakpa numit ado numijunga matam duda Romeo ga maga unagani haduna kiyebi yaba ke tharami phajabadasu mapa leitaba numitni amudi wahaido hairamlaga wakan nungai ta laami makoi gi thong makhong haibegi thabak subasu haunakre abu amukasu Romeo gi naka chalaga pautam ga hadun chakhirami Romeo gi yumru kumatam didi Romeo magi yumdale damde thabak suba chakhi harami adubu paudi haida bu yada banina khudakta se ma da warol khare iraga makoi gi yumgi midi pirami Romeo di yam thuna pibiyu haduna aduga mahagla e thong makhong haibedu se haure mi mayam ama thabak sui numijung bagi talak yorakadore haiba loigadaba khara dangarba matam asida ataidi makoi tare nipana losilage asida losilase haduna thabak subadasu losilalami amu khangle makoi na plan tawre haiba mahakti lai khurumlami horen na nawbi lakko matamda Romeo na siye du phangduna masu laksuno haduna lai khurumjai asumna atai khulladugi mising tabak subrora masing punna nakre hojikti makoi nipan da ngara lehori base haibaga tawbaga numijunga matam chap chana nanaobi di yamna masana na keraduna thongudugi makhongda kanagumba atopa sing udaba tanjaduda laame nanaobi thongudugi makhong yore amu magnakta lebe atai taretusu kitang lama lebe nanaobi ni yamno petawna tamu asing malakani ko amusu maithong du makhilaga lakani asumna man he wa haiba makha ta tingai tunglomdagi nanaobi gi makoktani utup kumba achawbumna thare nanaobi idudagi adum lethaduna tarak matamda amu kana lauduna makoi bu ngangi
ꯑꯗꯨꯝꯅ ꯇꯧꯒꯅꯨ ꯍꯥꯏꯔꯝꯃꯤ ꯑꯗꯨꯕꯨ ꯃꯈꯣꯏ ꯑꯅꯤ ꯑꯃꯅ ꯑꯃꯨꯕꯨ ꯐꯥꯔꯝꯃꯤ ꯗꯧ ꯇꯧꯗꯨꯅ ꯀꯤꯍꯜꯂꯝꯃꯤ ꯅꯪ ꯇꯨꯃꯤꯟ ꯂꯩꯌꯨ ꯅꯪ ꯋꯥ ꯉꯥꯡꯒꯅꯨ ꯊꯥꯡꯉꯨ ꯑꯁꯤ ꯊꯥꯡꯉꯨ ꯋꯥꯍꯩꯁꯤ ꯍꯥꯏꯔꯒ ꯅꯅꯥꯎꯕꯤꯕꯨ ꯃꯈꯣꯏ ꯑꯍꯨꯝ ꯃꯔꯤ ꯆꯪꯂꯒ ꯊꯥꯡꯈꯤꯔꯝꯃꯤ ꯉꯁꯥꯏꯒꯤ ꯍꯩꯕ ꯂꯣꯏꯁꯤꯟꯒꯗꯕ ꯈꯔꯗ ꯉꯥꯏꯔꯕ ꯑꯗꯨꯒꯤ ꯃꯊꯛꯇ ꯅꯅꯥꯎꯕꯤꯕꯨ ꯂꯣꯡꯅ ꯇꯨꯝꯍꯜꯂꯤ ꯑꯗꯨꯒ ꯍꯤꯗꯥꯛ ꯑꯊꯤꯠꯄ ꯑꯔꯦꯝꯕ ꯂꯩꯔꯤꯕꯁꯤꯡ ꯑꯗꯨꯕꯨ ꯃꯈꯣꯏꯅ ꯌꯥꯝꯅ ꯊꯨꯅ ꯍꯣꯟꯖꯤꯟꯗꯨꯅ ꯅꯅꯥꯎꯕꯤꯒꯤ ꯃꯈꯣꯡꯗꯒꯤ ꯇꯞꯅ ꯇꯞꯅ ꯍꯩꯖꯤꯟꯕ ꯍꯧꯔꯛꯏ ꯀꯌꯥꯗ ꯃꯤꯅꯨꯡꯁꯤ ꯂꯩꯇ꯭ꯔꯤꯕꯅꯣ ꯀꯌꯥꯗ ꯐꯠꯇ꯭ꯔꯤꯕꯅꯣ ꯃꯊꯪ ꯃꯊꯪ ꯑꯗꯨꯝ ꯍꯩꯖꯤꯟꯕ ꯍꯧꯔꯛꯄ ꯃꯇꯝꯗ ꯑꯃꯨꯗꯤ ꯑꯁꯣꯝꯗ ꯂꯩꯔꯒ ꯄꯪꯀꯞꯇ ꯀꯞꯄꯤ ꯂꯥꯎꯏ ꯑꯗꯨꯝꯅ ꯇꯧꯕꯤꯒꯅꯨ ꯍꯥꯏꯔꯝꯃꯤ ꯑꯗꯨꯕꯨ ꯃꯈꯣꯏ ꯑꯅꯤ ꯑꯍꯨꯝꯅ ꯐꯥꯔꯒ ꯊꯝꯕꯅꯤꯅ ꯀꯔꯤꯕꯨ ꯇꯧꯒꯅꯤ ꯃꯥꯁꯨ ꯄꯥꯝꯕꯩ ꯂꯩꯇ꯭ꯔꯦ ꯅꯅꯥꯎꯕꯤꯒꯤ ꯃꯇꯧ ꯑꯗꯨꯗꯤ ꯌꯦꯡꯍꯩꯗ꯭ꯔꯦ ꯌꯦꯡꯕꯁꯨ ꯉꯝꯗ꯭ꯔꯦ ꯃꯈꯣꯡꯗꯒꯤ ꯑꯁꯨꯝ ꯍꯩꯔꯛꯄꯗꯨꯅ ꯃꯥꯒꯤ ꯈ꯭ꯋꯥꯡ ꯌꯧꯔꯛꯄ ꯃꯇꯝꯗꯗꯤ ꯅꯅꯥꯎꯕꯤ ꯆꯩꯅꯥꯈꯣꯜ ꯐꯅ ꯐꯥꯎꯔꯕꯁꯨ ꯒ꯭ꯌꯥꯟ ꯈꯔ ꯂꯥꯛꯏ ꯃꯁꯥ ꯑꯗꯨꯗꯤ ꯂꯦꯡꯕꯗꯤ ꯌꯥꯝꯅ ꯋꯥꯔꯕꯅꯤ ꯒ꯭ꯌꯥꯟ ꯂꯥꯛꯄ ꯃꯇꯝꯗꯗꯤ ꯑꯗꯨꯝꯅ ꯍꯤꯗꯥꯛ ꯑꯊꯤꯠꯄꯁꯤꯡ ꯑꯗꯨꯅ ꯃꯥꯒꯤ ꯃꯁꯥꯗ ꯅꯟꯁꯤꯟꯗꯨꯅ ꯊꯜꯂꯝꯕꯗ ꯅꯅꯥꯎꯕꯤ ꯀꯔꯤꯅꯣ ꯍꯥꯏꯕ ꯍꯥꯏꯐꯝ ꯈꯪꯗꯅ ꯄꯪꯀꯞꯇ ꯀꯞꯂꯛꯏ ꯂꯥꯎꯔꯛꯏ ꯑꯩꯕꯨ ꯀꯟꯕꯤꯌꯨ ꯍꯥꯏꯗꯨꯅ ꯃꯍꯥꯛ ꯂꯥꯎꯕ ꯍꯧꯔꯛꯏ ꯀꯔꯤ ꯃꯇꯧꯅꯁꯨ ꯈꯪꯗꯕ ꯑꯁꯨꯛ ꯀꯨꯏꯕꯁꯦ ꯀꯅꯥꯒꯤ ꯃꯐꯝꯗꯁꯨ ꯂꯥꯜꯂꯛꯇꯕ ꯅꯅꯥꯎꯕꯤꯅꯤ ꯑꯗꯨꯕꯨ ꯃꯈꯣꯏ 7 ꯑꯁꯤꯅ ꯃꯥꯕꯨ ꯊꯣꯡ ꯃꯈꯣꯡ ꯍꯩꯕꯒꯤ ꯍꯥꯞꯆꯤꯜꯂꯤꯕ ꯃꯇꯧ ꯑꯁꯤꯗ ꯀꯟꯅ ꯀꯟꯅ ꯂꯥꯎꯖꯩ ꯃꯥꯅ ꯀꯟꯅ ꯂꯥꯎꯔꯛꯄꯗꯣ ꯑꯇꯣꯞꯄꯁꯤꯡꯅ ꯇꯥꯈꯤꯗꯅꯕ ꯍꯥꯏꯗꯨꯅ ꯃꯥꯒꯤ ꯃꯆꯤꯟꯋꯥꯏꯗꯁꯨ ꯍꯤꯗꯥꯛ ꯑꯊꯤꯠꯄꯗꯣ ꯍꯩꯖꯤꯜꯂꯝꯃꯤ ꯅꯅꯥꯎꯕꯤ ꯋꯥꯕꯅ ꯀꯩꯅꯣꯝꯃ ꯇꯧꯔꯦ ꯁꯣꯔ ꯍꯣꯟꯕ ꯐꯥꯎꯕ ꯉꯝꯗꯕꯅꯤ ꯁꯤꯔꯝꯗꯥꯏꯒꯤ ꯑꯔꯣꯏꯕ ꯁꯣꯔ ꯍꯣꯜꯂꯛꯄ ꯃꯤꯀꯨꯞꯇ ꯃꯍꯥꯛ ꯄꯦꯟꯗꯅ ꯋꯥ ꯈꯔꯗ ꯍꯥꯏꯔꯝꯃꯤ ꯇꯥꯃꯨ ꯅꯪꯅ ꯑꯩꯕꯨ ꯀꯧꯔꯤꯕꯁꯤꯕꯨ ꯑꯁꯨꯝꯅ ꯇꯧꯅꯕ꯭ꯔꯥ ꯑꯩ ꯅꯪꯉꯣꯟꯗ ꯀꯔꯤ ꯀꯥꯏꯈꯤꯕꯒꯦ ꯑꯩ ꯅꯪꯉꯣꯟꯗ ꯀꯔꯤ ꯂꯥꯟꯈꯤꯕꯒꯦ ꯇꯥꯃꯨ ꯅꯪꯅ ꯑꯩꯕꯨ ꯅꯝꯊꯥꯛ ꯇꯧꯗꯨꯅ ꯄꯨꯔꯛꯄꯅꯤ ꯅꯪ ꯃꯤꯅꯨꯡꯁꯤ ꯂꯩꯇꯦ ꯇꯥꯃꯨ ꯑꯩ ꯌꯥꯝꯅ ꯋꯥꯔꯦ ꯑꯩꯕꯨ ꯀꯟꯕꯤꯌꯣ ꯇꯥꯃꯨ ꯑꯩ ꯀꯅꯥꯗ ꯀꯔꯤ ꯀꯥꯏꯈꯤꯕꯒꯦ ꯋꯥꯍꯩꯁꯦ ꯑꯔꯣꯏꯕꯅ ꯁꯣꯜꯂꯝꯃꯤ ꯑꯃꯨꯛꯁꯨ ꯈꯖꯤꯛꯇ ꯉꯥꯏꯔꯕ ꯁꯣꯔ ꯇꯠꯀꯗꯕ ꯈꯖꯤꯛꯇ ꯉꯥꯏꯔꯕ ꯃꯇꯝꯗ ꯗꯗꯥ ꯔꯣꯃꯤꯌꯣ ꯑꯩ ꯌꯥꯝꯅ ꯋꯥꯔꯦ ꯅꯪ ꯀꯗꯥꯏꯗ ꯂꯩꯕꯅꯣ ꯑꯩꯕꯨ ꯀꯟꯕꯤꯌꯣ ꯑꯩꯒ ꯃꯇꯦꯡ ꯑꯃꯨꯛꯇ ꯄꯥꯡꯕꯤꯌꯣ ꯑꯩ ꯅꯪꯕꯨ ꯅꯨꯡꯁꯤ ꯑꯩ ꯅꯪꯕꯨ ꯎꯅꯕ ꯂꯥꯛꯄꯅꯦ ꯗꯗꯥ ꯔꯣꯃꯤꯌꯣ ꯋꯥꯍꯩꯁꯦ ꯍꯥꯏꯅ ꯍꯥꯏꯅ ꯅꯅꯥꯎꯕꯤꯒꯤ ꯑꯔꯣꯏꯕ ꯃꯇꯝ ꯍꯥꯏꯕꯗꯨ ꯑꯣꯏꯈꯤꯔꯝꯃꯤ ꯑꯃꯨꯛꯁꯨ ꯃꯃꯥꯟꯅꯕꯁꯤꯡ ꯑꯗꯨꯅ ꯐꯥꯈꯤꯕꯒꯤ ꯎꯄꯥꯏ ꯂꯩꯇꯕꯅꯤ ꯃꯥ ꯄꯪꯀꯞꯇ ꯀꯞꯄꯤ ꯃꯥꯒꯤ ꯋꯥꯈꯟꯗꯅ ꯔꯣꯃꯤꯌꯣ ꯂꯥꯛꯀꯅꯤ ꯍꯥꯏꯗꯨꯅ ꯈꯟꯈꯤꯕꯅꯤ ꯔꯣꯃꯤꯌꯣꯗꯤ ꯂꯥꯛꯈꯤꯗꯦ ꯑꯁꯨꯝꯅ ꯍꯩꯕ ꯂꯣꯏꯈ꯭ꯔꯕ ꯃꯤꯅꯠ 10-15ꯒꯤ ꯃꯇꯨꯡꯗꯗꯤ ꯔꯣꯃꯤꯌꯣꯁꯨ ꯉꯁꯥꯏꯒꯤ ꯊꯣꯡ ꯃꯈꯣꯡ ꯑꯗꯨꯒꯤ ꯃꯅꯥꯛ ꯇꯝꯅ ꯂꯥꯛꯈꯤꯔꯝꯃꯤ ꯀꯔꯤꯕꯨ ꯊꯣꯛꯀꯗꯧꯔꯤ ꯍꯌꯦꯡ ꯋꯥꯔꯤ ꯑꯁꯤꯒꯤ ꯃꯈꯥ ꯑꯃꯨꯛ ꯇꯥꯃꯤꯟꯅꯔꯁꯤ ꯉꯁꯤꯒꯤ ꯇꯥꯡꯀꯛ ꯑꯁꯤꯕꯨ ꯇꯥꯕꯤꯔꯒ ꯑꯗꯣꯝꯒꯤ ꯋꯥꯈꯜꯗ ꯐꯥꯎꯔꯛꯄꯁꯤꯡ ꯀꯃꯦꯟꯗ ꯍꯥꯏꯕꯤꯔꯝꯃꯨ ꯃꯌꯥꯝꯕꯨ ꯈꯨꯔꯨꯝꯖꯔꯤ